ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤꯗꯃꯛ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯑꯃꯥꯏꯕ꯫ ꯋꯥꯔꯤ ꯑꯁꯤꯕꯨ ꯏꯕꯤꯔꯛꯄꯤꯅ ꯁꯥꯟꯇꯤꯔꯥꯅꯤ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ, ꯃꯌꯥꯝ ꯄꯨꯟꯅ ꯇꯥꯃꯤꯟꯅꯔꯁꯤ꯫ ꯈꯨꯟ ꯑꯃꯗꯅꯤ ꯊꯣꯏꯕ ꯀꯧꯕ ꯑꯃꯗꯤ ꯊꯥꯔꯤꯛ ꯀꯧꯕ ꯃꯇꯩ ꯃꯅꯥꯎ ꯑꯅꯤꯈꯛ ꯂꯩꯔꯝꯃꯤ꯫ ꯃꯈꯣꯏ ꯑꯅꯤꯒꯤ ꯃꯆꯥꯅꯨꯄꯥ ꯑꯃꯗꯤ ꯃꯆꯥꯅꯨꯄꯤ ꯑꯃꯁꯨ ꯂꯩꯔꯝꯃꯤ꯫ ꯃꯆꯥꯅꯨꯄꯥꯒꯤ ꯃꯤꯡꯅ ꯊꯧꯕ ꯀꯧꯔꯝꯃꯤ, ꯃꯆꯥꯅꯨꯄꯤ ꯑꯗꯨꯒꯤ ꯃꯤꯡꯅ ꯂꯥꯡꯂꯦꯟ ꯀꯧꯔꯝꯃꯤ꯫ ꯑꯉꯟꯕ ꯑꯌꯨꯛꯀꯤ ꯃꯇꯝꯅꯤ꯫ ꯊꯣꯏꯕꯗꯨ ꯉꯟꯇꯥꯅ ꯍꯧꯒꯠꯇꯨꯅ ꯂꯧꯕꯨꯛꯇ ꯆꯠꯂꯝꯃꯤ꯫ ꯊꯥꯔꯤꯛꯁꯨ ꯉꯟꯇꯥꯅ ꯍꯧꯒꯠꯇꯨꯅ ꯏꯃꯨꯡꯒꯤ ꯊꯕꯛ ꯂꯣꯏꯁꯤꯜꯂꯝꯃꯤ꯫ ꯊꯥꯔꯤꯛ ꯇꯨꯝꯂꯤꯕꯤ ꯃꯆꯥꯅꯨꯄꯤꯒꯤ ꯃꯅꯥꯛꯇ ꯆꯪꯂꯛꯇꯨꯅ, "ꯂꯥꯡꯂꯦꯟ, ꯂꯥꯡꯂꯦꯟ, ꯅꯪꯕꯨ ꯇꯥꯕ꯭ꯔꯣ?" ꯂꯥꯡꯂꯦꯟ ꯇꯨꯝꯅ ꯇꯨꯝꯅ, "ꯀꯩꯗꯧꯔꯒꯦ ꯏꯃꯥ?" "ꯍꯧꯒꯠꯈꯤꯔꯣꯏꯗꯕ꯭ꯔꯣ ꯅꯪ?" "ꯍꯣꯏ, ꯉꯥꯏꯍꯥꯛꯇꯪ ꯇꯨꯝꯈꯤꯒꯦ." "ꯍꯧꯖꯤꯛ ꯃꯇꯝꯁꯦ ꯊꯦꯡꯂꯕꯅꯤ, ꯍꯧꯒꯠꯂꯣ ꯂꯥꯛꯑꯣ." "ꯑꯁ ꯏꯃꯥ." "ꯅꯨꯄꯤꯅ ꯑꯗꯨꯃꯥꯏꯅ ꯌꯥꯍꯧ ꯊꯦꯡꯂꯗꯤ ꯌꯥꯔꯔꯣꯏꯅꯦ ꯅꯪꯕꯣ." ꯂꯥꯡꯂꯦꯟ ꯈꯨꯝꯗꯦ, ꯇꯨꯝꯁꯤꯟꯗꯨꯅ ꯂꯩ꯫ "ꯍꯧꯒꯠꯂꯣ ꯍꯥꯏꯕꯅꯤ, ꯊꯦꯡꯅ ꯊꯦꯡꯅ ꯁꯨꯝ ꯇꯨꯝꯕꯗꯤ ꯍꯌꯦꯡꯋꯥꯏ ꯐꯥꯎꯕ ꯍꯩꯅꯈ꯭ꯔꯅꯤꯅꯦ." "ꯍꯩꯅꯔꯣꯏ ꯀꯩꯁꯨ." "ꯅꯆꯤꯟꯗꯣ ꯈꯨꯝꯒꯅꯨ, ꯍꯧꯒꯠꯂꯣ꯫ ꯆꯥꯛ ꯍꯦꯛ ꯇꯣꯛꯄꯗꯒꯤ ꯇꯨꯝꯕꯗꯨꯕꯨ ꯍꯧꯖꯤꯛ ꯐꯥꯎꯕ ꯇꯨꯝꯁꯤꯠ ꯐꯥꯗ꯭ꯔꯤꯕ꯭ꯔꯣ?" "ꯐꯥꯗꯦ." "ꯏꯁꯤꯡ ꯍꯩꯖꯤꯜꯂꯛꯇ꯭ꯔꯤꯉꯩꯗꯅꯦ ꯌꯥꯝ ꯊꯨꯅ ꯍꯧꯒꯠꯂꯛꯎ." ꯂꯥꯡꯂꯦꯟꯁꯨ ꯏꯁꯥꯎ ꯁꯥꯎꯅ ꯍꯧꯒꯠꯇꯨꯅ, "ꯌꯥꯔꯦ, ꯍꯧꯒꯠꯂꯒꯦ." ꯇꯧꯔꯤꯁꯤ ꯌꯦꯡꯉꯨꯅꯦ ꯃꯁꯦ꯫ ꯄꯨꯟꯁꯤꯁꯤꯗꯅꯦ ꯇꯨꯝꯕꯁꯦ ꯁꯨꯛꯄꯦꯟ ꯄꯦꯜꯂꯔꯣꯏꯗꯕꯅꯤ꯫ "ꯀꯌꯥꯝ ꯄꯦꯟꯗ꯭ꯔꯗꯅ?" "ꯄꯦꯟꯗꯦ, ꯍꯌꯦꯡꯋꯥꯏ ꯌꯨꯝ ꯄꯥꯜꯂꯁꯨ ꯉꯟꯅ ꯍꯧꯒꯠꯇꯣꯏ ꯑꯣꯏꯔꯝꯒꯅꯤ." "ꯅꯠꯇ꯭ꯔꯗꯤ ꯅꯪ ꯊꯦꯡꯅ ꯍꯧꯒꯠꯀꯦ ꯍꯥꯏꯕ꯭ꯔꯣ?" "ꯑꯗꯣ ꯂꯩꯁꯥꯔꯤꯉꯩꯁꯤꯗꯤ ꯈꯔ ꯊꯦꯡꯅ ꯍꯧꯒꯠꯄ ꯌꯥꯏꯗꯅ." "ꯍꯩꯅꯈꯤꯕ ꯊꯕꯛ ꯍꯥꯏꯕꯁꯤ ꯊꯥꯗꯣꯛꯄ ꯉꯝꯗꯕꯅꯤ." "ꯍꯩꯅꯔꯣꯏ ꯀꯩꯁꯨ, ꯑꯉꯥꯡ ꯅꯪꯅ ꯈꯪꯉꯣꯏ꯫ ꯏꯃꯥ ꯍꯣꯏꯗꯤ ꯑꯍꯜ ꯑꯣꯏꯔꯕꯅꯤꯅ ꯇꯨꯝꯕ ꯌꯥꯔꯝꯃꯔꯣꯏꯌꯦ." "ꯅꯪꯅ ꯈꯪꯕꯤꯔꯤꯕ?" "ꯍꯣꯏ." "ꯆꯠꯂꯣ, ꯏꯃꯥꯅ ꯊꯕꯛ ꯂꯣꯏꯅ ꯂꯣꯏꯔꯕꯅꯤ, ꯏꯔꯨꯖꯔꯒ ꯆꯥꯛ ꯊꯣꯡꯅꯕ ꯇꯧꯔꯨꯔꯣ." "ꯀꯩ ꯍꯦꯟꯖꯥꯡ ꯊꯣꯡꯉꯣ ꯍꯥꯏꯅꯣ?" "ꯈꯪꯗꯦ, ꯑꯔꯩꯕ ꯑꯃ ꯊꯣꯡꯖꯤꯜꯂꯨ." ꯂꯥꯡꯂꯦꯟꯁꯨ ꯍꯧꯒꯠꯇꯨꯅ ꯃꯄꯥꯟꯗ ꯊꯣꯛꯂꯛꯏ꯫ ꯃꯥꯅ ꯃꯄꯥꯟ ꯊꯣꯛꯂꯛꯄꯗ ꯃꯄꯥ ꯊꯣꯏꯕꯁꯨ ꯂꯧꯕꯨꯛꯇꯒꯤ ꯍꯜꯂꯛꯇꯨꯅ, "ꯏꯆꯥ ꯊꯣꯏꯕꯤ ꯍꯧꯒꯠꯂꯝꯃꯦꯗꯅ." "ꯍꯣꯏ ꯄꯥꯕ, ꯑꯩꯈꯣꯏ ꯃꯥꯅ ꯍꯧꯗꯣꯛꯄꯗ ꯇꯨꯝꯐꯝꯒ ꯈꯪꯗ꯭ꯔꯦ." "ꯏꯆꯥꯕꯨ ꯇꯨꯝꯁꯤꯠ ꯐꯥꯗ꯭ꯔꯕ꯭ꯔꯣ?" "ꯐꯥꯗ꯭ꯔꯦ ꯄꯥꯕ." "ꯅꯃꯥ ꯐꯨꯗ ꯌꯥꯔꯔꯣꯏ." "ꯌꯥꯔꯦ ꯈꯪꯉꯦ." "ꯍꯩꯃ, ꯀꯩꯗꯧꯔꯒꯦ?" "ꯐꯨꯅꯤ ꯐꯨꯅꯤ ꯍꯥꯏꯔꯒ ꯁꯨꯡꯐꯨꯁꯨ ꯐꯨꯗꯕꯗꯣ." "ꯐꯨꯗꯣꯏꯅꯦ, ꯐꯨꯗꯣꯏꯅꯦ." ꯂꯥꯡꯂꯦꯟ ꯇꯨꯝꯕ ꯍꯧꯗꯣꯛꯄꯒꯤ ꯃꯆꯤꯟ ꯄꯩꯊꯣꯛꯇꯨꯅ ꯂꯩ꯫ ꯃꯄꯥ ꯊꯣꯏꯕꯅ, "ꯁꯦꯁꯦ, ꯉꯥ ꯃꯆꯥꯁꯤꯡꯁꯦ ꯑꯃꯨꯛꯇ ꯈꯟꯇꯣꯛꯎ, ꯍꯥꯕꯨ ꯀꯩꯀꯥ ꯃꯌꯥꯝ ꯌꯥꯎꯕꯅꯤ." "ꯕꯥꯕꯥ, ꯂꯧꯕꯨꯛꯇꯒꯤ ꯐꯥꯔꯛꯏꯔꯣ?" "ꯂꯧꯕꯨꯛꯇꯒꯤꯅꯤ." "ꯑꯩꯈꯣꯏ ꯂꯧꯕꯨꯛꯇꯣ ꯉꯥ ꯌꯥꯝ ꯂꯩꯕ꯭ꯔꯣ ꯄꯥꯕꯥ?" "ꯌꯥꯝ ꯂꯩꯕꯗꯤ ꯅꯠꯇꯦ, ꯈꯔꯗꯤ ꯂꯩꯌꯦ." "ꯑꯗꯨꯗꯤ ꯍꯌꯦꯡ ꯑꯩꯁꯨ ꯐꯥꯕ ꯂꯥꯛꯀꯦ." "ꯏꯆꯥꯅ ꯍꯩꯔꯣꯏꯗ ꯉꯥ ꯐꯥꯕꯗꯣ." "ꯍꯩꯅꯤꯌꯦ ꯄꯥꯕꯥ." "ꯍꯣꯏ ꯍꯣꯏ ꯍꯣꯏ, ꯄꯥꯕ ꯏꯔꯨ ꯑꯝꯇ ꯂꯨꯖꯔꯨꯈꯤꯒꯦ." ꯁꯣꯝꯗꯅ ꯊꯥꯔꯤꯛ ꯃꯆꯥꯅꯨꯄꯥꯒꯤ ꯃꯅꯥꯛꯇ ꯆꯪꯂꯛꯇꯨꯅ, "ꯑꯆꯧꯕ, ꯑꯆꯧꯕꯧ." ꯊꯧꯕꯁꯨ ꯇꯥꯔꯗꯨꯅ, "ꯀꯩ ꯍꯥꯏꯒꯦ ꯏꯃꯥ?" "ꯍꯧꯒꯠꯈꯤꯔꯣꯏꯗ꯭ꯔꯣ?" "ꯉꯥꯏꯍꯥꯛ ꯇꯨꯝꯈꯤꯒꯦ ꯏꯃꯥ." "ꯅꯪ ꯄꯥꯕ ꯐꯥꯎ ꯂꯧꯕꯨꯛꯇꯒꯤ ꯍꯜꯂꯛꯑꯦ, ꯑꯗꯨꯒ ꯍꯧꯖꯤꯛ ꯐꯥꯎꯕ ꯅꯪꯅ ꯇꯨꯝꯕ?" "ꯄꯥꯕꯗꯤ ꯃꯝꯂꯤꯉꯩ ꯍꯧꯒꯠꯂꯤꯗꯨꯗꯤ." "ꯑꯗꯣ ꯍꯧꯖꯤꯛ ꯂꯧꯕꯨꯛꯇꯒꯤ ꯍꯜꯂꯛꯑꯕꯅꯤ." "ꯑꯁ ꯏꯃꯥ, ꯑꯩ ꯉꯥꯏꯍꯥꯛꯇ ꯇꯨꯝꯈꯤꯒꯦꯕ." "ꯑꯌꯨꯛ ꯈꯨꯗꯤꯡꯒꯤ ꯅꯈꯣꯏ ꯅꯆꯤꯟ ꯅꯅꯥꯎ ꯍꯧꯗꯣꯛꯄꯗ ꯏꯃꯥꯁꯦ ꯏꯌꯥꯡ ꯀꯪꯂꯕꯅꯤ." "ꯏꯃꯥꯅ ꯆꯥꯛ ꯌꯥꯝ ꯆꯥꯗꯕꯩ ꯀꯪꯖꯔꯒ." "ꯍꯧꯒꯠꯂꯣ ꯍꯥꯏꯕꯅꯤꯅꯦꯍꯦ." "ꯑꯁ ꯏꯃꯥ, ꯇꯨꯝꯈꯤꯒꯦꯕ ꯑꯩ." "ꯑꯣꯏꯔꯔꯣꯏꯗꯕ ꯄꯣꯠꯅꯤꯗ ꯇꯧꯔꯤꯁꯦ." ꯋꯥꯗꯣ ꯍꯥꯏꯔꯝꯃꯒ ꯊꯥꯔꯤꯛ ꯃꯄꯥꯟꯗ ꯊꯣꯛꯂꯛꯏ꯫ ꯃꯆꯥꯅꯨꯄꯤ ꯂꯥꯡꯂꯦꯟꯅ, "ꯇꯥꯆꯧꯗꯤ?" "ꯀꯩꯗꯧꯔꯒꯦ ꯇꯥꯆꯧ ꯍꯪꯂꯤꯗꯤ?" "ꯇꯨꯝꯍꯧꯔꯤꯕ ꯅꯠꯇ꯭ꯔꯣ? ꯅꯪꯁꯨ ꯑꯃꯨꯛ ꯇꯨꯝꯂꯨꯒꯦ ꯍꯥꯏꯔꯤꯕ꯭ꯔో?" "ꯍꯧꯗꯣꯛꯄ ꯉꯝꯂꯝꯃꯔꯣꯏꯅꯦ, ꯅꯈꯣꯏꯁꯦ ꯑꯐꯕ ꯃꯆꯥꯗꯤ ꯅꯠꯇꯦ." "ꯑꯣ, ꯌꯥꯍꯧ ꯊꯦꯡꯕꯒꯤ?" "ꯍꯩ, ꯌꯦꯡꯅꯤꯡꯗꯦ, ꯆꯠꯂꯣ." "ꯏꯃꯥꯅ ꯉꯝꯃꯤꯁꯦ ꯑꯩꯉꯣꯟꯗ ꯈꯛꯇꯅꯤ, ꯇꯥꯆꯧꯗꯗꯤ ꯉꯝꯕ ꯅꯠꯇꯦ." "ꯃꯥꯅ ꯅꯨꯄꯥꯅꯤ, ꯉꯥꯏꯍꯥꯛ ꯇꯨꯝꯖꯔꯁꯅꯨ." "ꯑꯣ, ꯇꯨꯝꯕꯁꯤꯕꯨ ꯅꯨꯄꯥꯅ ꯍꯦꯟꯅ ꯇꯨꯝꯅꯤ, ꯅꯨꯄꯤꯅ ꯋꯥꯠꯅ ꯇꯨꯝꯅꯤ ꯀꯥꯏꯅ ꯂꯩꯕ꯭ꯔꯣ?" "ꯃꯔꯩ ꯌꯦꯜꯂꯛꯀꯅꯨꯀꯣ ꯂꯥꯡꯂꯦꯟ." "ꯅꯆꯥꯅꯨꯄꯥꯅ ꯇꯨꯝꯖꯁꯅꯨ ꯍꯥꯏꯕ, ꯑꯗꯨꯒ ꯑꯩꯅ ꯍꯧꯒꯠꯂꯣ ꯍꯧꯒꯠꯂꯣ ꯍꯥꯏꯕ."
ꯅꯪꯒꯤꯗꯣ ꯅꯕꯨꯛ ꯐꯠꯇꯕ ꯑꯃ ꯌꯥꯎꯔꯤꯌꯦ ꯏꯃꯥꯅꯤꯅꯦ ꯐꯠꯇ꯭ꯔꯤꯁꯦ ꯑꯩꯅ ꯀꯔꯤ ꯐꯠꯇ꯭ꯔꯒꯦ ꯏꯃꯥꯁꯦ ꯃꯤꯆꯪ ꯃꯤꯈꯥꯏ ꯌꯥꯝ ꯅꯥꯏ ꯑꯩꯁꯦ ꯍꯣꯏ ꯀꯃꯥꯏꯅꯅꯣ ꯅꯥꯏꯔꯤꯁꯦ ꯍꯥ ꯀꯃꯥꯏꯅꯅꯣ ꯅꯆꯥꯅꯨꯄꯥꯅ ꯇꯧꯗꯧꯕ ꯅꯨꯄꯤꯅ ꯇꯧꯗꯧꯕ ꯌꯥꯝ ꯈꯥꯏꯗꯣꯛꯏ ꯅꯪꯒꯤꯁꯤ ꯇꯨꯝꯁꯤꯠ ꯐꯥꯍꯧꯗꯕꯒꯤ ꯑꯩꯉꯣꯟꯗ ꯈꯠꯅꯕ ꯍꯧꯔꯤꯕ꯭ꯔꯣ ꯍꯥ ꯅꯠꯇ꯭ꯔꯗꯤ ꯀꯩꯅꯣ ꯃꯃꯥꯗ ꯃꯆꯤꯟ ꯈꯨꯝꯕ ꯃꯆꯥꯁꯦ ꯀꯩꯗꯧꯅꯨꯡꯗ ꯑꯐꯕ ꯑꯣꯏꯗꯕꯅꯤ ꯊꯣꯏꯕꯁꯨ ꯏꯔꯨꯖꯕ ꯂꯣꯏꯔꯒ ꯀꯥꯔꯛꯇꯨꯅ ꯍꯧꯔꯕ꯭ꯔꯥ ꯑꯌꯨꯛ ꯈꯨꯗꯤꯡ ꯅꯃꯥꯅ ꯆꯥꯈꯠꯅꯕꯤꯗꯣ ꯊꯥꯔꯤꯛꯅ ꯅꯆꯥꯅꯨꯄꯤꯁꯦ ꯂꯝ ꯌꯥꯝ ꯍꯦꯟꯗꯧꯔꯤꯅꯦ ꯏꯆꯥ ꯊꯣꯏꯕꯤꯅ ꯀꯩꯗꯧꯔꯕ ꯍꯣ ꯑꯩꯉꯣꯟꯗ ꯈꯠꯅꯕ ꯍꯧꯔꯤꯌꯦ ꯇꯨꯝꯁꯤꯠ ꯐꯥꯍꯧꯗꯕꯒꯤ ꯅꯠꯇꯦ ꯅꯪꯕꯨ ꯇꯨꯝꯁꯤꯠ ꯐꯥꯅꯕ ꯇꯨꯝꯍꯜꯂꯨ ꯌꯥꯗ꯭ꯔꯣ ꯑꯗꯨꯅꯤ ꯄꯥꯕ ꯃꯈꯣꯏ ꯕꯕꯥꯁꯨ ꯅꯆꯥꯅꯨꯄꯤꯒꯤ ꯃꯤꯆꯪ ꯆꯪꯂꯤꯕ ꯍꯥꯏꯗꯨꯅꯤꯅꯦ ꯃꯤꯆꯪꯒꯤ ꯋꯥ ꯅꯠꯇꯦꯗ ꯇꯨꯝꯁꯤꯠ ꯐꯥꯅꯕ ꯇꯨꯝꯍꯜꯂꯣ ꯍꯥꯏꯕꯅꯤ ꯍꯣ ꯃꯣꯏꯗꯗꯤꯅꯦ ꯅꯨꯃꯤꯠ ꯆꯨꯞꯄ ꯑꯃ ꯇꯨꯝꯃꯁꯨ ꯇꯨꯝꯁꯤꯠ ꯐꯥꯔꯣꯏ ꯊꯣꯏꯕ ꯃꯆꯥꯅꯨꯄꯤꯗ ꯑꯣꯟꯁꯤꯟꯗꯨꯅ ꯆꯥꯊꯣꯏꯕꯤ ꯆꯠꯂꯣ ꯅꯪꯒꯤ ꯇꯧꯒꯗꯧꯗꯣ ꯇꯧꯖꯔꯨꯔꯣ ꯍꯣꯏ ꯄꯥꯕ ꯂꯥꯡꯂꯦꯟꯁꯨ ꯆꯠꯈ꯭ꯔꯦ ꯊꯣꯏꯕꯅ ꯃꯃꯥ ꯏꯁꯧ ꯂꯥꯡꯕꯁꯦ ꯑꯩꯗꯤ ꯀꯌꯥ ꯇꯥꯅꯤꯡꯗꯦꯀꯣ ꯍꯣ ꯅꯪꯒꯤ ꯅꯆꯥꯁꯤꯡꯁꯦ ꯏꯁꯧ ꯂꯥꯡꯗ꯭ꯔꯗꯤ ꯌꯥꯗꯦꯅꯦ ꯃꯄꯥ ꯅꯪꯅ ꯈꯔ ꯂꯥꯡꯖꯅꯤꯡꯕꯒ ꯍꯣꯏ ꯑꯩꯅ ꯈꯔ ꯂꯥꯡꯖꯅꯤꯡꯕꯒ ꯀꯩꯅꯣ ꯈꯪꯗꯦꯕ ꯅꯪ ꯑꯃ ꯂꯧꯕ ꯀꯃꯥꯏꯅ ꯇꯧꯍꯧꯒꯦ ꯍꯟꯗꯛꯇꯤ ꯐꯧ ꯌꯥꯝꯅ ꯊꯣꯛꯀꯗꯧꯕ ꯃꯥꯜꯂꯤ ꯑꯁ ꯑꯣꯟꯊꯣꯛꯅ ꯅꯨꯡꯉꯥꯏꯔꯦꯗ ꯑꯩꯁꯨ ꯋꯥꯈꯜ ꯅꯨꯡꯉꯥꯏꯅ ꯍꯜꯂꯛꯏꯅꯦ ꯍꯟꯗꯛꯀꯤ ꯐꯧꯗꯨꯗꯤ ꯆꯥꯛꯁꯨ ꯌꯥꯝ ꯍꯥꯎꯕꯅꯤ ꯑꯗꯣ ꯑꯩꯕꯨ ꯆꯥ ꯑꯃꯇꯪ ꯊꯛꯅꯤꯡꯈ꯭ꯔꯦꯗ ꯅꯆꯥꯅꯨꯄꯤꯅ ꯏꯔꯨ ꯂꯨꯔꯒ ꯃꯥꯏꯅ ꯂꯣꯟꯖꯔꯛꯑꯁꯅꯤ ꯅꯪꯅ ꯂꯣꯟꯕꯗꯤ ꯑꯩꯗꯤ ꯏꯔꯨ ꯂꯨꯗ꯭ꯔꯤꯌꯦ ꯉꯁꯥꯏꯗꯒꯤ ꯀꯩꯗꯧꯔꯤꯕ ꯅꯪꯗꯤ ꯏꯃꯨꯡꯒꯤ ꯊꯕꯛ ꯃꯌꯥꯝꯁꯦ ꯂꯣꯏꯁꯤꯜꯂꯤꯕꯅꯤ ꯉꯁꯥꯏꯗꯒꯤ ꯏꯁꯧ ꯂꯥꯡꯗꯣꯏ ꯃꯇꯝꯗꯨꯗ ꯏꯔꯨ ꯂꯨꯔꯗꯤ 10ꯔꯛ ꯂꯨꯔꯅꯤ ꯌꯥꯔꯦ ꯃꯈꯣꯏ ꯕꯕꯥꯁꯨ ꯀꯔꯤꯒꯤ ꯌꯥꯕ ꯑꯩꯅ ꯇꯧꯔꯤꯕ ꯊꯕꯛ ꯃꯌꯥꯝꯁꯦ ꯃꯈꯣꯏ ꯕꯕꯥꯅ ꯈꯪꯕ ꯅꯠꯇꯦ ꯌꯥꯔꯦ ꯃꯈꯥ ꯇꯥꯔꯛꯑꯅꯨ ꯐꯠ ꯆꯥꯏꯊꯔꯨꯈꯤꯒꯦ ꯑꯩ ꯏꯔꯨꯗ꯭ꯔꯤꯉꯩꯗ ꯉꯥꯁꯤꯡꯁꯦ ꯍꯥꯟꯅ ꯆꯥꯝꯊꯣꯛꯑꯝꯃꯨ ꯊꯥꯔꯤꯛ ꯉꯥꯁꯤꯡꯗꯨꯗ ꯌꯦꯡꯗꯨꯅ ꯉꯥꯁꯦ ꯈꯔ ꯌꯥꯝꯅ ꯐꯥꯔꯛꯎ ꯌꯥꯗ꯭ꯔꯣ ꯂꯩꯇ꯭ꯔꯁꯨ ꯐꯥꯔꯛꯎꯔꯥ ꯂꯩꯔꯝꯒꯅꯤ ꯃꯈꯣꯏ ꯕꯕꯥꯅ ꯐꯥꯕ ꯍꯩꯇꯕꯒꯤ ꯑꯣꯏꯗꯣꯏꯅꯤ ꯃꯊꯪꯗꯤ ꯅꯪ ꯑꯣꯏ ꯐꯥꯍꯟꯒꯦ ꯑꯩꯗꯤ ꯐꯥꯒꯦ ꯍꯥꯏꯔꯤꯕꯅꯤ ꯃꯈꯣꯏ ꯕꯕꯥꯅ ꯂꯧꯗ ꯀꯨꯝꯍꯟꯗ꯭ꯔꯒ ꯅꯪꯅ ꯉꯥꯗꯣ ꯐꯥꯅꯕ ꯍꯣꯠꯅꯔꯤꯉꯩ ꯂꯧꯁꯤꯡꯗꯨꯗꯤ ꯐꯠꯖꯔꯅꯤ ꯍꯣꯏꯅꯦ ꯑꯗꯨꯕꯨꯗꯤ ꯆꯨꯝꯕ ꯆꯨꯝꯅꯤ ꯅꯪ ꯍꯧꯖꯤꯛꯇ ꯉꯥꯁꯤꯃ ꯉꯧꯔꯒ ꯄꯥꯟ ꯑꯃ ꯏꯔꯣꯜꯍꯜꯂꯒꯦ ꯃꯃꯥ ꯇꯤꯟꯕꯨ ꯌꯣꯠꯂꯤꯍꯦ ꯌꯣꯠꯅꯤ ꯃꯈꯣꯏ ꯕꯕꯥꯗꯤ ꯄꯥꯟꯗꯣ ꯃꯅꯤꯡꯒꯤ ꯈꯔ ꯍꯥꯎꯕꯗꯣ ꯇꯧꯍꯜꯂꯨꯀꯣ ꯍꯣꯏ ꯅꯣꯡꯃꯒꯤ ꯅꯨꯃꯤꯠ ꯑꯃꯅꯤ ꯊꯥꯔꯤꯛ ꯁꯨꯃꯥꯡꯗ ꯐꯧꯔꯤꯕ ꯐꯤ ꯈꯔꯗꯣ ꯂꯧꯁꯤꯟꯕ ꯊꯣꯛꯂꯛꯏ ꯊꯣꯏꯕꯅ ꯃꯥꯡꯒꯣꯜꯗ ꯐꯝꯂꯒ ꯂꯩꯕꯅꯤ ꯊꯥꯔꯤꯛ ꯐꯤꯁꯤꯡꯗꯨ ꯂꯧꯁꯤꯟꯗꯨꯅ ꯃꯄꯨꯔꯣꯏꯕꯒꯤ ꯃꯅꯥꯛ ꯆꯪꯂꯛꯇꯨꯅ ꯃꯈꯣꯏ ꯕꯕꯥ ꯀꯩꯗꯧꯔꯦ ꯅꯪꯅ ꯐꯤ ꯁꯨꯔꯤꯗꯣ ꯑꯩꯅ ꯌꯥꯎ ꯍꯥꯏꯕ ꯐꯨꯔꯤꯠꯇꯨ ꯌꯥꯎꯕ꯭ꯔꯣ ꯌꯥꯎꯏ ꯇꯨ ꯀꯪꯕꯨ ꯀꯪ ꯐꯔꯦ ꯀꯪꯕꯨ ꯀꯪꯂꯗꯤ ꯑꯗꯣ ꯅꯥꯀꯟꯗ ꯃꯤ ꯂꯥꯡꯉꯤꯁꯤꯕꯨ ꯀꯩꯒꯤꯅꯣ ꯊꯪꯅꯕꯒꯤꯁꯤꯔꯅꯦ ꯍꯣꯏ ꯃꯤ ꯂꯩꯔꯅꯤ ꯍꯥꯏꯕꯅꯤ ꯑꯁꯦꯡꯕꯩꯔꯣ ꯍꯣꯏꯅꯦ ꯑꯗꯨꯅꯅꯤꯅꯦ ꯃꯤ ꯂꯥꯡꯉꯤꯁꯤ ꯑꯩꯗꯤ ꯑꯣꯟꯊꯣꯛꯅ ꯇꯜꯂꯦꯗ ꯀꯩꯗꯧꯔꯒꯦ ꯑꯩꯈꯣꯏ ꯈꯛꯇ ꯂꯩꯕꯁꯤꯅ ꯅꯨꯡꯉꯥꯏꯗꯅ ꯀꯔꯤꯅꯣꯅꯦ ꯃꯁꯤꯅ ꯍꯥꯏꯁꯤꯕꯣ ꯃꯌꯥꯝ ꯄꯨꯟꯅ ꯂꯩꯕꯅ ꯅꯨꯡꯉꯥꯏ ꯍꯥꯏꯔꯒ ꯀꯥꯏꯗꯒꯤ ꯅꯨꯡꯉꯥꯏꯕꯅꯣꯗ ꯑꯩꯈꯣꯏ ꯈꯛꯇ ꯌꯨꯝꯗꯣꯡꯄꯣꯛ ꯑꯣꯏꯅ ꯂꯩꯗꯣꯏ ꯁꯔꯨꯛ ꯑꯁꯤꯅ ꯐꯠꯇ꯭ꯔꯣ ꯐꯠꯇꯦ ꯀꯩꯅꯣꯅꯦ ꯃꯁꯤꯕꯣ ꯑꯩꯈꯣꯏ ꯈꯛ ꯂꯩꯕꯗꯨꯅ ꯅꯨꯡꯉꯥꯏꯌꯦ ꯃꯤ ꯇꯤꯟꯅꯕ ꯌꯥꯔꯣꯏꯗꯧꯔꯤ ꯅꯪ ꯃꯈꯣꯏ ꯕꯕꯥ ꯍꯣꯡꯂꯛꯇꯧꯔꯤ ꯃꯤꯁꯤꯅ ꯐꯠꯇꯕ ꯃꯤ ꯑꯣꯏꯔꯝꯃꯗꯤ ꯀꯃꯥꯏ ꯇꯧꯅꯤ ꯍꯦꯔꯥ ꯑꯗꯨꯝꯅ ꯐꯠꯇꯅꯁꯨ ꯍꯥꯟꯅ ꯈꯟꯒꯅꯨ ꯍꯧꯖꯤꯛꯇꯤ ꯐꯅ ꯈꯟꯕ ꯑꯃꯠꯇ ꯌꯥꯗ꯭ꯔꯕꯅꯤ ꯃꯈꯣꯏ ꯕꯕꯥ ꯊꯥꯔꯤꯛ ꯅꯪ ꯁꯤꯗꯤꯕꯀꯣ ꯑꯁꯨꯛ ꯀꯨꯏꯅ ꯃꯤ ꯂꯩꯅꯗ꯭ꯔꯒ ꯍꯧꯖꯤꯛꯇ ꯂꯩꯔꯛꯏꯁꯤꯕꯨ ꯀꯔꯤꯒꯤꯅꯣ ꯑꯩꯁꯨ ꯌꯥꯝ ꯀꯨꯞꯅꯗꯤ ꯈꯪꯗꯦ ꯑꯩꯁꯨ ꯃꯈꯣꯏ ꯕꯕꯥꯗ ꯋꯥ ꯑꯃ ꯍꯪꯒꯦ ꯇꯧꯔꯒ ꯑꯗꯨꯝ ꯀꯥꯎꯕ ꯀꯩ ꯋꯥꯅꯣ ꯀꯩꯒꯤꯅꯣ ꯑꯁꯤꯒꯤ ꯌꯨꯝꯁꯤꯗ ꯑꯁꯨꯛ ꯀꯨꯏꯅ ꯃꯤ ꯂꯩꯅꯗ꯭ꯔꯤꯁꯤꯕꯣ ꯅꯣꯡꯃꯇ ꯃꯔꯝꯗꯣ ꯃꯈꯣꯏ ꯕꯕꯥꯅ ꯍꯥꯏꯗꯦ ꯌꯨꯝꯁꯤꯗ ꯍꯥꯟꯅ ꯀꯅꯥ ꯀꯅꯥ ꯂꯩꯔꯝꯒꯦ ꯑꯩꯅ ꯅꯣꯏꯗ ꯀꯤꯅꯤ ꯍꯥꯏꯅ ꯂꯤꯊꯣꯛꯇꯕꯅꯤ ꯀꯔꯤꯒꯤ ꯀꯤꯗꯣꯏꯕ ꯋꯥꯔꯤ ꯌꯥꯝꯅ ꯂꯩꯅꯦꯍꯦ ꯃꯃꯥ ꯑꯗꯣ ꯉꯁꯤꯗꯤ ꯋꯥꯔꯤꯗꯨ ꯂꯤꯕꯤꯔꯣꯕ ꯅꯪꯒꯤ ꯍꯦꯟꯖꯅ ꯈꯟꯕꯗꯨꯒ ꯍꯥꯏꯔꯨꯔꯗꯤ ꯂꯤꯗꯕꯅ ꯐꯩ ꯑꯁ ꯍꯧꯖꯤꯛꯇꯤ ꯃꯤꯁꯨ ꯂꯩꯗꯧꯔꯁꯤꯗꯤ ꯍꯣꯏ ꯑꯗꯨꯕꯨꯗꯤ
ꯀꯣꯛꯂꯤꯔꯣꯕ ꯑꯗꯨꯗꯤ ꯋꯥꯔꯤꯁꯤ ꯑꯩ ꯍꯥꯏꯔꯒꯦꯀꯣ ꯍꯣꯏꯕ ꯍꯥꯏꯔꯣ ꯑꯁꯤꯒꯤ ꯌꯨꯝ ꯑꯁꯤꯗꯅꯦ ꯍꯥꯟꯅ ꯃꯥꯏꯕ ꯑꯃꯈꯛ ꯂꯩꯔꯝꯃꯤ ꯃꯇꯣꯝꯇ ꯍꯣꯏ ꯃꯇꯣꯝꯇ ꯃꯃꯥ ꯃꯄꯥ ꯑꯅꯤꯃꯛ ꯅꯥꯔꯒ ꯁꯤꯈ꯭ꯔꯦ ꯑꯣ ꯑꯐꯕ ꯃꯥꯏꯕꯔꯣ ꯅꯠꯇ꯭ꯔꯒ ꯐꯠꯇꯕ ꯃꯥꯏꯕꯔꯣ ꯌꯥꯝ ꯁꯥꯊꯤꯅ ꯐꯠꯇꯕ ꯃꯥꯏꯕꯅꯤ ꯑꯐꯠꯇꯕꯅꯦꯕ ꯃꯥꯅꯅꯦ ꯈꯨꯟ ꯑꯁꯤꯒꯤ ꯑꯐꯕ ꯊꯕꯛ ꯑꯃꯠꯇ ꯇꯧꯗꯦ ꯃꯥꯅ ꯇꯧꯕ ꯍꯥꯏꯕꯨ ꯃꯃꯥ ꯃꯆꯥ ꯀꯥꯏꯅꯍꯟꯕ ꯃꯆꯤꯜ ꯃꯅꯥꯎ ꯀꯥꯏꯅꯍꯟꯕ ꯃꯤꯔꯣꯜꯂꯤꯕ ꯄꯨꯛꯅꯨꯡꯗ ꯌꯥꯎꯔꯤꯕ ꯑꯉꯥꯡ ꯈꯔ ꯍꯥꯠꯄ ꯃꯤ ꯉꯥꯎꯍꯟꯕ ꯐꯠꯇꯕꯅꯦ ꯍꯥꯏꯕ ꯈꯨꯗꯤꯡꯃꯛ ꯃꯥꯅ ꯇꯧꯗꯕ ꯂꯩꯇ꯭ꯔꯦ ꯑꯁ ꯌꯥꯝ ꯍꯩꯕ ꯖꯥꯠꯅꯤꯅꯦ ꯑꯗꯨꯗꯤ ꯍꯩꯕ ꯍꯥꯏꯕꯨ ꯌꯥꯝ ꯍꯩ ꯃꯥꯅ ꯇꯧꯕꯗ ꯄꯥꯟꯗꯕ ꯑꯃꯠꯇ ꯂꯩꯇꯦ ꯑꯐꯕ ꯊꯕꯛꯀ ꯇꯧꯔꯝꯃꯗꯤ ꯃꯥꯒꯤꯗꯣ ꯀꯥꯟꯅꯗꯧꯕꯅꯤ ꯑꯗꯨꯅꯤ ꯑꯩꯅ ꯍꯥꯏꯅꯤꯡꯂꯤꯁꯨ ꯑꯗꯨꯃꯥꯏꯅ ꯌꯥꯝꯅ ꯍꯩꯕ ꯃꯥꯏꯕꯁꯦ ꯐꯠꯇꯕ ꯂꯣꯝꯗ ꯍꯦꯛꯇ ꯆꯠꯂꯤꯁꯦ ꯀꯩꯒꯤꯅꯣ ꯊꯥꯔꯤꯛ ꯍꯤꯡꯕꯁꯦ ꯄꯩꯁꯥ ꯆꯪꯉꯤꯅꯦ ꯅꯪꯕꯣ ꯀꯩꯅꯣ ꯍꯤꯡꯕ ꯑꯃꯨꯛ ꯇꯧꯔꯛꯏꯗꯨꯅ ꯄꯪꯈ꯭ꯔꯦꯍꯦ ꯅꯪꯁꯤꯃ ꯋꯥꯗꯣ ꯁꯦꯡꯅ ꯁꯦꯡꯅ ꯍꯥꯏꯕꯤꯌꯨ ꯀꯩꯗꯧꯔꯒꯦ ꯍꯥꯏꯗꯤꯅꯦ ꯐꯠꯇꯕ ꯊꯕꯛ ꯇꯧꯕꯗꯨꯅ ꯃꯈꯣꯏꯗ ꯄꯩꯁꯥ ꯍꯦꯟꯅ ꯐꯪꯂꯤꯕꯅꯤꯅꯦꯍꯦ ꯑꯐꯕ ꯇꯧꯕꯗꯤ ꯏꯐꯪ ꯐꯪꯕ ꯅꯠꯇꯦ ꯑꯗꯨꯅ ꯍꯦꯟꯅ ꯐꯪꯕꯗꯨꯗ ꯆꯠꯄ ꯃꯁꯤꯅꯤ ꯑꯩꯅ ꯅꯪꯉꯣꯟꯗ ꯍꯤꯡꯕꯗ ꯄꯩꯁꯥ ꯃꯌꯥꯝ ꯃꯌꯥꯝ ꯆꯪꯉꯦ ꯍꯥꯏꯔꯤꯁꯦ ꯑꯗꯨꯕꯣꯕ ꯄꯩꯁꯥ ꯆꯪꯉꯦ ꯍꯥꯏꯗꯅ ꯐꯠꯇꯕ ꯊꯕꯛ ꯃꯤꯒꯤ ꯊꯃꯣꯏ ꯃꯆꯦꯠ ꯇꯥꯅ ꯀꯥꯏꯗꯧꯕꯗꯨꯗꯤ ꯇꯧꯕ ꯐꯠꯇꯦꯗꯅ ꯍꯣꯏꯅꯦ ꯑꯗꯨꯅ ꯑꯐꯕ ꯅꯪ ꯑꯩꯒꯤ ꯋꯥꯅꯤꯗꯅ ꯁꯤꯒꯤ ꯋꯥꯈꯜꯁꯦ ꯃꯤꯄꯨꯝ ꯈꯨꯗꯤꯡꯃꯛꯇ ꯈꯜꯂꯣ ꯍꯥꯏꯕꯗꯤ ꯌꯥꯔꯣꯏꯅꯦꯍꯦ ꯑꯗꯣ ꯑꯃꯥꯏꯕꯗꯨꯕꯨ ꯑꯍꯜꯂꯣ ꯅꯠꯇ꯭ꯔꯒ ꯅꯍꯥꯔꯣ ꯅꯍꯥꯅꯤ ꯄꯥꯈꯪꯅꯤ ꯄꯥꯈꯪꯅꯦꯕ ꯍꯣꯏꯅꯦ ꯋꯥꯔꯤ ꯃꯈꯥ ꯍꯥꯏꯔꯣ ꯐꯤꯁꯤꯡꯗꯣ ꯑꯃꯨꯛꯇ ꯊꯝꯖꯤꯜꯂꯨꯁꯣꯗꯅ ꯍꯥꯟꯅ ꯑꯁ ꯐꯤꯒꯤꯕꯨ ꯀꯣꯟꯅ ꯊꯝꯃꯁꯨ ꯌꯥꯏ ꯃꯁꯤꯗꯤꯕ ꯂꯤꯔꯛꯑꯣ ꯃꯈꯥꯗꯣ ꯊꯣꯏꯕ ꯃꯈꯥ ꯇꯥꯗꯨꯅ ꯑꯗꯨꯒꯅꯦ ꯑꯃꯥꯏꯕꯁꯦ ꯃꯇꯝ ꯈꯔꯒꯤ ꯃꯇꯨꯡ ꯅꯨꯄꯤ ꯊꯤꯔꯛꯑꯦꯕ ꯅꯨꯄꯤ ꯊꯤꯔꯕ ꯃꯇꯨꯡ ꯃꯆꯥꯅꯨꯄꯥ ꯑꯃꯁꯨ ꯐꯪꯖꯔꯤ ꯃꯥꯒꯤ ꯅꯨꯄꯤꯗꯨꯗꯤ ꯐꯕ꯭ꯔꯣ ꯐꯠꯇꯕ꯭ꯔꯣ ꯃꯥꯒꯤ ꯅꯨꯄꯤꯗꯨꯗꯤ ꯌꯥꯝ ꯐꯩ ꯅꯨꯄꯥꯗꯨꯒ ꯃꯥꯟꯅꯗꯦ ꯍꯣꯏꯅꯦ ꯑꯐꯕꯒ ꯐꯠꯇꯕꯒ ꯍꯥꯏꯗꯨꯅꯤꯅꯦ ꯑꯗꯨꯒꯅꯦ ꯑꯃꯥꯏꯕꯗꯨꯅ ꯇꯧꯔꯤꯕ ꯐꯠꯇꯕ ꯊꯕꯛ ꯃꯌꯥꯝꯗꯣ ꯅꯨꯄꯤꯗꯨꯅ ꯁꯨꯝ ꯍꯩꯅꯔꯛꯇꯗꯅ ꯃꯥꯒꯤ ꯅꯨꯄꯥꯗ ꯇꯣꯛꯅꯕ ꯌꯥꯝ ꯍꯥꯏ ꯑꯗꯨꯗꯒꯤ ꯑꯗꯨꯝ ꯇꯣꯛꯈ꯭ꯔꯕ꯭ꯔꯣ ꯇꯣꯛꯇꯦ ꯃꯥꯒꯤ ꯅꯨꯄꯤꯅ ꯍꯥꯏꯕ ꯌꯥꯗꯕ ꯇꯣꯛꯄ ꯀꯧꯕ ꯂꯩꯇꯦ ꯑꯗꯨꯒꯤ ꯃꯥꯒꯤ ꯅꯨꯄꯤꯁꯦ ꯌꯥꯝ ꯁꯥꯎꯏ ꯇꯣꯏꯅ ꯃꯇꯩ ꯃꯅꯥꯎ ꯌꯥꯝ ꯈꯠꯅꯩ ꯃꯇꯝꯗꯨꯗ ꯃꯈꯣꯏ ꯕꯕꯥꯍꯣꯏꯗꯤ ꯀꯌꯥꯝ ꯆꯥꯎꯔꯒꯦ ꯄꯥꯈꯪ ꯐꯥꯔꯦꯗ ꯑꯗꯨꯒ ꯅꯨꯄꯥꯁꯤꯅ ꯃꯥꯒꯤ ꯐꯠꯇꯕꯗꯣ ꯃꯆꯥꯅꯨꯄꯥꯗꯨꯗ ꯇꯝꯕꯤꯅꯕ ꯌꯥꯝ ꯀꯟꯅ ꯍꯣꯠꯅꯩ ꯑꯉꯥꯡꯗꯨꯗ ꯍꯣꯏ ꯑꯉꯥꯡꯗꯨꯗ ꯀꯌꯥꯗ ꯐꯠꯇ꯭ꯔꯤꯕ ꯃꯄꯥꯅꯣꯅꯦ ꯅꯨꯄꯥꯗꯨꯒꯤ ꯃꯑꯣꯡꯗꯣ ꯅꯨꯄꯤꯗꯨꯅ ꯁꯨꯡꯌꯥ ꯌꯥꯗꯦ ꯀꯥꯏꯗꯒꯤ ꯌꯥꯅꯤ ꯍꯥꯏꯒꯦ ꯑꯐꯕ ꯊꯕꯛꯇꯤ ꯑꯃꯠꯇ ꯇꯧꯗꯅ ꯂꯩꯀꯥꯏꯗꯨꯅꯁꯨ ꯅꯨꯡꯁꯤꯗꯕꯗ ꯂꯣꯏꯔꯕꯅꯤ ꯅꯨꯄꯥꯁꯤ ꯑꯗꯣ ꯈꯨꯟ ꯂꯩꯀꯥꯏ ꯃꯌꯥꯝ ꯆꯪꯂꯒ ꯅꯨꯄꯥꯗꯣ ꯀꯣꯛ ꯍꯥꯠꯇꯣꯛꯈꯣ ꯌꯥꯗ꯭ꯔꯣ ꯃꯤ ꯍꯥꯠꯄꯁꯤꯕꯨ ꯏꯔꯥꯏ ꯂꯥꯏꯕꯗꯧꯅ ꯑꯗꯨꯛ ꯐꯠꯇꯕ ꯃꯤꯗꯨꯗꯤ ꯊꯝꯗꯕꯅ ꯐꯩꯗ ꯃꯌꯥꯝꯁꯦ ꯑꯗꯨꯁꯨ ꯀꯤꯔꯤꯕ ꯐꯠꯇꯕ ꯃꯤꯅꯤꯅ ꯃꯈꯣꯏꯗ ꯀꯩꯗꯧꯔꯛꯀꯅꯤ ꯈꯟꯕꯗ ꯍꯣꯏꯅꯦ ꯍꯌꯦꯡ ꯁꯤꯔꯒ ꯐꯠꯇꯕ ꯊꯋꯥꯏ ꯑꯣꯜꯂꯒ ꯂꯥꯛꯑꯗꯤ ꯇꯣ ꯃꯥꯅ ꯍꯦꯟꯖꯤꯜꯂꯛꯑꯗꯧꯅꯤ ꯁꯨꯝ ꯍꯥꯏꯕꯅꯤꯗ ꯋꯥꯔꯤ ꯃꯈꯥ ꯍꯥꯏꯔꯛꯀꯦ ꯍꯣꯏ ꯃꯆꯥꯅꯨꯄꯥ ꯈꯛꯇ ꯅꯠꯇꯦ ꯃꯥꯒꯤ ꯅꯨꯄꯤꯁꯨ ꯂꯝꯕꯤꯗꯨꯗ ꯄꯨꯁꯤꯟꯅꯕ ꯀꯟꯅ ꯍꯣꯠꯅꯔꯤ ꯑꯗꯨꯗ ꯅꯨꯄꯤꯗꯨꯅ ꯌꯥꯗꯕꯒꯤ ꯅꯨꯄꯤꯗꯣ ꯅꯨꯄꯥꯗꯨꯅ ꯊꯤꯅ ꯄꯨꯏ ꯌꯥꯝ ꯊꯤꯅ ꯁꯣꯛꯈ꯭ꯔꯖꯥꯠꯅꯤ ꯃꯥꯒꯤ ꯅꯨꯄꯤꯗꯨꯗ ꯑꯗꯨꯛ ꯊꯤꯅ ꯐꯨꯔꯤꯗꯨꯕꯨ ꯅꯨꯄꯤꯗꯣ ꯅꯨꯡꯁꯤꯕꯒ ꯑꯃꯠꯇ ꯐꯥꯎꯗ꯭ꯔꯕ ꯖꯥꯠꯂꯣ ꯐꯠꯇꯕ ꯅꯨꯄꯥꯅꯤꯅ ꯅꯨꯄꯤ ꯅꯨꯡꯁꯤꯕꯒ ꯈꯪꯕ ꯅꯠꯇꯦꯅꯦꯍꯦ ꯅꯨꯄꯤꯗꯣ ꯀꯔꯤ ꯅꯤꯡꯒꯤ ꯌꯨꯝ ꯄꯥꯟꯖꯔꯛꯎꯕꯅꯣ ꯍꯥꯏꯗꯨ ꯌꯧꯔꯝꯃꯅꯤ ꯑꯗꯨꯗꯒꯤ ꯅꯣꯡꯃ ꯏꯈꯪ ꯈꯪꯍꯧꯗꯅ ꯑꯃꯥꯏꯕ ꯅꯨꯄꯥꯗꯣ ꯁꯤꯔꯦ ꯍꯥꯏꯅ ꯄꯥꯎ ꯇꯥꯔꯛꯏ ꯁꯤꯔꯦꯕ ꯍꯣꯏꯅꯦ ꯃꯥꯗꯤ ꯀꯃꯥꯏꯅ ꯁꯤꯔꯤꯕ ꯑꯗꯨꯅꯤ ꯃꯌꯥꯝꯅ ꯉꯛꯅꯔꯤꯁꯤ ꯀꯃꯥꯏ ꯁꯤꯔꯤꯅꯣ ꯍꯥꯏꯗꯅ ꯑꯗꯨꯒꯗꯤ ꯃꯥꯒꯤ ꯅꯨꯄꯤꯅ ꯍꯥꯠꯄ ꯑꯣꯏꯔꯝꯃꯤ ꯀꯩꯅꯣ ꯃꯥꯒꯤ ꯅꯨꯄꯤꯅ ꯍꯥꯠꯄ ꯍꯣꯏꯅꯦ ꯑꯗꯨ ꯐꯠꯇꯕ ꯅꯨꯄꯥꯗꯨꯗꯤ ꯃꯥꯗꯤ ꯀꯃꯥꯏꯅ ꯍꯥꯠꯂꯤꯕ ꯖꯥꯠꯅꯣ ꯆꯥꯛꯇ ꯀꯩꯅꯣ ꯍꯥꯞꯆꯤꯜꯂꯒ ꯍꯥꯠꯄ ꯖꯥꯠꯅꯤ ꯑꯁ ꯇꯥꯕꯗ ꯀꯤꯖꯔꯦꯗ ꯑꯗꯨꯗꯒꯤ ꯅꯨꯄꯤꯗꯣ ꯃꯆꯥ ꯄꯨꯔꯒ ꯑꯗꯨꯝ ꯆꯦꯟꯈ꯭ꯔꯦ ꯃꯐꯝ ꯈꯪꯗꯅ ꯃꯥꯡꯈ꯭ꯔꯦ ꯑꯗꯣ ꯃꯥꯏꯕꯗꯣ ꯁꯤꯈ꯭ꯔ ꯃꯇꯨꯡ ꯈꯨꯟ ꯑꯁꯤꯗ ꯀꯩꯝ ꯇꯧꯗ꯭ꯔꯣ ꯇꯧꯏ ꯇꯝꯅꯗꯅ ꯃꯇꯝ ꯈꯔꯗꯤ ꯂꯩꯕ ꯉꯝꯅꯕ ꯅꯠꯇꯦ ꯑꯁ ꯇꯜꯂꯦꯗ ꯑꯩꯗꯤ ꯌꯥꯝꯅ ꯂꯤꯈꯩ ꯂꯤꯍꯜꯂꯒ ꯑꯃꯨꯛ ꯇꯜꯂꯕ꯭ꯔꯣ ꯇꯥꯕꯗ ꯀꯤꯖꯕ ꯑꯃ ꯐꯥꯎꯏ
Nang di taba khakni ꯑꯩꯈꯣꯏ di ꯊꯦꯡꯅꯔꯛꯏꯕꯅꯤꯅꯦ ꯑꯗꯣ ꯐꯠꯇꯕ ꯃꯤꯗꯨꯒ ꯌꯨꯝꯊꯪꯅꯕꯗꯣ ꯅꯣꯏꯗꯗꯤ ꯐꯠꯇꯕ ꯑꯝꯇ ꯇꯧꯔꯛꯇ꯭ꯔꯣ ꯑꯩꯈꯣꯏ ꯃꯥꯗꯣ ꯑꯃꯥꯏꯕ ꯌꯦꯡꯕ ꯌꯥꯝ ꯀꯜꯂꯤ ꯑꯗꯨꯅ ꯑꯩꯈꯣꯏꯗꯗꯤ ꯃꯥꯅ ꯍꯦꯟꯖꯤꯜꯂꯛꯄ ꯉꯝꯗꯦ ꯑꯁ ꯑꯩꯗꯤ ꯍꯣꯔꯦꯟ ꯆꯥꯛꯈꯨꯝꯗ ꯆꯥꯛ ꯊꯣꯡꯗꯣꯏꯁꯤ ꯇꯟꯈ꯭ꯔꯦꯗ ꯃꯗꯨ ꯈꯪꯗꯅ ꯑꯩꯗꯤ ꯂꯤꯔꯣꯏ ꯍꯥꯏꯕꯅꯤ ꯑꯗꯨꯃꯥꯏꯅ ꯇꯧꯕ ꯋꯥꯔꯤꯅꯤ ꯍꯥꯏꯗꯤ ꯑꯩꯗꯤ ꯀꯃꯥꯏ ꯈꯪꯅꯤ ꯑꯁ ꯊꯣꯡꯒꯥꯜ ꯐꯥꯎꯕ ꯊꯣꯛꯄ ꯇꯜꯂꯤ ꯍꯧꯖꯤꯛꯇꯤ ꯀꯩꯝ ꯇꯧꯗ꯭ꯔꯦ ꯀꯩꯅꯣ ꯑꯗꯨ ꯑꯣꯏꯔꯁꯨ ꯀꯩꯁꯨ ꯀꯤꯅꯤꯡꯉꯥꯏ ꯑꯣꯏꯗ꯭ꯔꯦꯗ ꯋꯥꯔꯤꯗꯨ ꯇꯥꯔꯨꯔꯕꯅꯤꯅ ꯑꯩꯁꯨ ꯀꯩꯅꯣꯝꯗꯤ ꯐꯥꯎꯔꯤꯅꯤꯅꯦ ꯍꯣꯏꯅꯦ ꯑꯗꯨꯕꯨꯗꯤ ꯑꯗꯣ ꯑꯁꯤꯗ ꯍꯣꯡꯂꯛꯇꯣꯏꯁꯤꯅ ꯀꯅꯥ ꯑꯩꯅ ꯁꯨꯝ ꯇꯥꯕꯗ ꯃꯆꯥꯅꯨꯄꯥꯗꯨꯅꯤ ꯍꯥꯏ ꯍꯥ ꯃꯆꯥꯅꯨꯄꯥꯗꯨꯅꯦꯕ ꯍꯣꯏ ꯍꯧꯖꯤꯛꯇꯤ ꯅꯨꯄꯤ ꯊꯤꯗꯅ ꯃꯆꯥꯒ ꯌꯥꯎꯔꯦ ꯍꯥꯏ ꯑꯁ ꯃꯣꯏꯗꯤ ꯁꯤꯗ ꯑꯃꯨꯛ ꯀꯩꯗꯧꯕ ꯂꯥꯛꯏꯕ ꯃꯤ ꯃꯌꯨꯝꯅꯤ ꯀꯩꯅꯣ ꯑꯗꯨꯒꯤ ꯂꯥꯛꯏꯅꯤ ꯑꯩꯗꯤ ꯂꯩꯃꯤꯟꯅꯕ ꯉꯝꯃꯣꯏꯀꯣ ꯀꯩꯅꯣ ꯃꯁꯤꯅ ꯑꯃꯨꯛ ꯇꯧꯔꯛꯏꯁꯤꯅ ꯅꯠꯇꯦ ꯃꯆꯥꯁꯤꯁꯨ ꯃꯄꯥꯗꯧꯅ ꯇꯧꯔꯝꯃꯗꯤ ꯍꯦꯔ ꯇꯧꯔꯣꯏꯗ ꯃꯄꯥꯗꯤ ꯃꯥꯅ ꯄꯤꯛꯂꯤꯉꯩ ꯁꯤꯔꯗꯨꯗꯤ ꯑꯗꯣ ꯃꯄꯥꯅ ꯇꯝꯕꯤꯅꯕ ꯍꯣꯠꯅꯔꯝꯃꯦ ꯍꯥꯏꯗꯨꯗꯤ ꯑꯗꯨ ꯃꯃꯥꯗꯨꯅ ꯊꯤꯡꯈ꯭ꯔꯤꯗꯨꯗꯤ ꯑꯁ ꯑꯗꯨ ꯑꯣꯏꯔꯁꯨ ꯑꯩ ꯂꯩꯃꯤꯟꯅꯕ ꯀꯤꯖꯩꯀꯣ ꯑꯁ ꯊꯥꯔꯦꯛ ꯃꯈꯣꯏ ꯕꯕꯥ ꯌꯨꯝ ꯍꯣꯡꯂꯁꯤ ꯑꯩꯈꯣꯏ ꯌꯨꯝ ꯍꯣꯡꯂꯁꯤ ꯊꯥꯔꯦꯛ ꯆꯠꯂꯣ ꯅꯪ ꯏꯃꯨꯡꯗ ꯆꯠꯂꯣ ꯃꯈꯣꯏ ꯕꯕꯥ ꯆꯪꯉꯣ ꯍꯥꯏꯕꯅꯤ ꯊꯥꯔꯤꯛꯁꯨ ꯃꯈꯥ ꯇꯥꯔꯝꯗ ꯏꯃꯨꯡꯗ ꯆꯪꯈꯤ ꯊꯣꯏꯕ ꯃꯆꯤꯟꯗ ꯁꯣꯜꯂꯤ ꯑꯔꯦꯝꯕꯒꯤ ꯂꯤꯖꯔꯝꯃꯤ ꯋꯥꯔꯤꯁꯦ ꯂꯤꯔꯝꯗ꯭ꯔꯁꯨ ꯐꯗꯧꯅꯤ ꯑꯍꯤꯡꯒꯤ ꯃꯇꯝꯅꯤ ꯃꯤ ꯄꯨꯝꯕ ꯇꯨꯝꯅ ꯍꯤꯞꯅꯈ꯭ꯔꯤ ꯑꯍꯤꯡꯒꯤ ꯆꯤꯛ ꯆꯤꯛ ꯂꯥꯎꯕ ꯃꯈꯣꯜꯗꯨꯗ ꯊꯥꯔꯤꯛ ꯇꯨꯝꯕ ꯌꯥꯔꯝꯗꯦ ꯊꯥꯔꯤꯛ ꯑꯍꯤꯡ ꯑꯗꯨ ꯐꯃꯨꯡ ꯃꯌꯥꯏꯗ ꯍꯧꯒꯠꯂꯒ ꯐꯝꯗꯨꯅ ꯂꯩ ꯊꯣꯏꯕ ꯇꯨꯝꯂꯝꯕꯗꯒꯤ ꯃꯄꯥꯟ ꯊꯣꯛꯀꯦ ꯍꯥꯏꯗꯨꯅ ꯃꯤꯀꯞ ꯊꯣꯛꯂꯛꯄꯅꯤ ꯑꯗꯨꯕꯨ ꯃꯥꯒꯤ ꯅꯨꯄꯤꯅ ꯇꯨꯝꯗꯅ ꯍꯧꯒꯠꯂꯒ ꯐꯝꯗꯨꯅ ꯂꯩꯔꯝꯕꯗꯨ ꯎꯕꯗ ꯍꯩꯃ ꯊꯥꯔꯤꯛ ꯅꯪꯗꯤ ꯀꯩꯗꯧꯔꯤꯕ ꯑꯍꯤꯡꯁꯤꯗ ꯇꯨꯝꯕ ꯌꯥꯗ꯭ꯔꯕ ꯅꯠꯇꯦ ꯑꯗꯨ ꯀꯩꯗꯧꯔꯒꯦꯕ ꯃꯈꯣꯏ ꯕꯕꯥ ꯊꯥꯔꯤꯛ ꯀꯔꯤ ꯇꯧꯔꯒꯦ ꯑꯍꯤꯡꯁꯦ ꯇꯝꯅꯕ꯭ꯔꯥ ꯀꯩꯅꯣꯝ ꯇꯧꯏ ꯍꯧꯔꯛꯑꯕ꯭ꯔꯣ ꯅꯪꯒꯤ ꯋꯥꯔꯤ ꯇꯥꯔꯨꯕꯗꯒꯤ ꯑꯗꯨꯒꯤ ꯅꯠꯇꯦꯕ ꯃꯅꯤꯡ ꯃꯌꯥꯁꯤꯗ ꯀꯣꯀꯥ ꯌꯥꯝ ꯇꯧꯋꯦ ꯍꯥꯏꯕ ꯍꯩ ꯃꯗꯨ ꯅꯪꯒꯤ ꯋꯥꯈꯜꯅꯅꯤ ꯑꯩꯒꯤ ꯋꯥꯈꯜꯅ ꯅꯠꯇꯦ ꯇꯧꯔꯤꯁꯤ ꯌꯦꯡꯉꯨꯅꯦ ꯃꯁꯦ ꯅꯍꯥꯟꯈꯩꯅ ꯀꯩꯝꯇ ꯇꯧꯗ꯭ꯔꯒ ꯉꯁꯤ ꯑꯩꯒꯤ ꯋꯥꯈꯜꯅ ꯇꯧꯒꯗ꯭ꯔꯣ ꯅꯪꯅ ꯉꯁꯥꯏ ꯋꯥꯔꯤ ꯇꯥꯔꯨꯕꯗꯨꯒꯤ ꯇꯧꯕ ꯁꯣꯏꯗꯅ ꯑꯣꯏꯔꯝꯒꯅꯤ ꯁꯨꯛꯅꯠ ꯅꯠꯇꯦ ꯃꯈꯣꯏ ꯕꯕꯥ ꯋꯥꯊꯤ ꯇꯧꯅꯣ ꯇꯨꯝꯅꯕ ꯇꯧ ꯇꯥꯔꯤꯕ ꯃꯈꯣꯜ ꯃꯌꯥꯝꯁꯤꯅ ꯑꯩ ꯃꯤꯠꯁꯦ ꯎꯏꯁꯤꯟꯕ ꯉꯝꯗ꯭ꯔꯦ ꯊꯥꯔꯤꯛ ꯑꯩꯗꯤꯅꯦ ꯑꯔꯦꯝꯕꯗ ꯋꯥꯔꯤꯗꯨ ꯂꯤꯔꯝꯃꯤꯗꯣ ꯑꯩ ꯃꯈꯣꯏ ꯕꯕꯥ ꯑꯩꯅ ꯍꯥꯏꯁꯦ ꯐꯥꯒꯤ ꯅꯠꯇꯦ ꯅꯪ ꯇꯨꯝꯒꯦ ꯍꯥꯏꯕ꯭ꯔꯥ ꯇꯨꯝꯃꯣꯏ ꯍꯥꯏꯕ꯭ꯔꯥ ꯇꯨꯝꯕ ꯌꯥꯗꯕꯁꯤꯕꯨ ꯑꯩꯅꯔꯣ ꯅꯪꯅꯅꯦ ꯑꯗꯨꯃꯥꯏꯅ ꯁꯨꯝ ꯂꯩꯗꯣꯏ ꯑꯣꯏꯗꯤ ꯅꯪ ꯃꯄꯥꯟꯗ ꯑꯩꯅ ꯊꯥꯡꯗꯣꯛꯂꯒ ꯊꯝꯗꯣꯏꯕ ꯑꯩꯁꯦ ꯃꯄꯥꯟꯗ ꯑꯍꯤꯡ ꯆꯨꯞꯄ ꯂꯩꯗꯣꯏꯕ ꯂꯩꯕ ꯇꯥꯔꯦꯗꯅ ꯉꯝꯃꯣꯏ ꯑꯗꯨꯗꯤ ꯌꯥꯝ ꯊꯨꯅ ꯇꯨꯝꯃꯣ ꯍꯣꯏ ꯃꯄꯥꯟꯗ ꯂꯩꯗꯣꯏ ꯁꯔꯨꯛ ꯑꯩ ꯇꯨꯝꯖꯔꯒꯦ ꯋꯥꯗꯣ ꯍꯥꯏꯔꯒ ꯊꯥꯔꯤꯛꯇꯨ ꯇꯨꯝꯈ꯭ꯔꯦ ꯑꯁꯨꯝꯅ ꯌꯨꯝꯊꯪꯅꯕꯗꯨꯁꯨ ꯌꯨꯝ ꯍꯣꯡꯗꯨꯅ ꯂꯩꯔꯛꯂꯝꯃꯤ ꯅꯣꯡꯃꯒꯤ ꯅꯨꯃꯤꯠ ꯑꯃꯅꯤ ꯑꯌꯨꯛꯅꯤ ꯂꯥꯡꯂꯦꯟ ꯃꯃꯥꯒꯤ ꯃꯅꯥꯛ ꯆꯪꯂꯛꯇꯨꯅ ꯏꯃꯥ ꯀꯩꯗꯧꯔꯒꯦ ꯀꯩ ꯏꯟꯖꯥꯡ ꯊꯣꯡꯉꯣ ꯍꯥꯏꯅꯣ ꯊꯥꯔꯤꯛ ꯉꯛꯅ ꯀꯩꯅꯣ ꯍꯧꯖꯤꯛ ꯐꯥꯎꯕ ꯆꯥꯛ ꯊꯣꯡꯗ꯭ꯔꯤꯕ꯭ꯔꯣ ꯊꯣꯡꯗ꯭ꯔꯤ ꯅꯪꯗꯤ ꯉꯁꯥꯏꯗꯒꯤ ꯀꯩꯗꯧꯔꯒ ꯂꯩꯔꯨꯔꯤꯕ ꯀꯣꯛ ꯆꯤꯛꯑꯦꯅ ꯉꯥꯏꯍꯥꯛ ꯇꯨꯝꯃꯨꯕ ꯅꯪꯗꯤ ꯀꯩꯗꯧꯕꯗ ꯀꯣꯛ ꯆꯤꯛꯏꯕ ꯈꯪꯗꯦ ꯍꯟꯗꯛꯁꯦ ꯀꯣꯛ ꯇꯣꯏꯅ ꯆꯤꯛꯏ ꯊꯥꯔꯤꯛ ꯈꯨꯝꯗꯦ ꯇꯨꯃꯤꯟ ꯂꯩ ꯂꯥꯡꯂꯦꯟꯅ ꯀꯩ ꯊꯣꯡꯉꯣ ꯍꯥꯏꯅꯣ ꯃꯤ ꯈꯪꯗꯦ ꯑꯔꯩꯕ ꯑꯃ ꯊꯣꯡꯉꯣ ꯁꯧꯒ꯭ꯔꯤ ꯂꯩꯍꯧꯋꯦ ꯁꯧꯒ꯭ꯔꯤ ꯑꯣꯏꯅ ꯊꯣꯡꯂꯒꯦ ꯑꯗꯨ ꯉꯥꯏꯈꯣ ꯀꯩꯅꯣ ꯏꯃꯥ ꯀꯩꯅꯣꯝ ꯍꯪꯒꯦ ꯀꯩꯅꯣ ꯃꯤꯅ ꯄꯤꯕ ꯄꯣꯠ ꯆꯩꯒ ꯆꯥꯔꯨꯕ꯭ꯔꯣ ꯅꯪꯕꯨ ꯃꯤꯅ ꯄꯤꯕ ꯄꯣꯠ ꯍꯣꯏꯅꯦ ꯅꯍꯥꯟ ꯏꯅꯝꯃ ꯊꯔꯣꯅ ꯉꯥ ꯊꯣꯡꯕ ꯊꯤꯜꯂꯛꯑꯦꯅ ꯆꯥꯏꯌꯦ ꯊꯥꯔꯤꯛ ꯃꯃꯤꯠ ꯂꯥꯎꯊꯣꯛꯇꯨꯅ ꯀꯔꯤ ꯊꯔꯣꯅ ꯍꯣꯏ ꯈꯨꯍꯥꯎ ꯑꯃ ꯊꯥꯔꯤꯛ ꯁꯥꯎꯅ ꯑꯩꯅ ꯃꯤꯅ ꯄꯤꯕ ꯄꯣꯠ ꯆꯩ ꯆꯥꯒꯅꯨ ꯍꯥꯏꯕ ꯅꯠꯇ꯭ꯔꯣ ꯑꯁ ꯅꯨꯃꯤꯠꯇꯨꯗꯤ ꯑꯩꯈꯣꯏ ꯏꯟꯖꯥꯡ ꯌꯥꯝ ꯍꯧꯗꯕ ꯑꯗꯨꯒꯤ ꯆꯥꯕꯅꯤ ꯅꯪ ꯑꯃꯅꯦ ꯑꯩꯅ ꯍꯥꯏꯕ ꯋꯥꯁꯦ ꯁꯨꯡꯌꯥ ꯌꯥꯔꯣꯏꯗꯕꯅꯤ ꯑꯗꯨ ꯆꯥꯕꯕꯨ ꯀꯩꯗꯧꯔꯒꯦ ꯍꯩ ꯁꯦꯝꯖꯤꯜꯂꯝꯃꯗꯤ ꯑꯦ ꯑꯩꯉꯣꯟꯗꯗꯤ ꯀꯩꯒꯤ ꯁꯦꯝꯖꯤꯟꯗꯣꯏꯕ ꯁꯤꯅꯕ ꯇꯥꯅꯤꯡꯗꯦꯍꯦ ꯏꯃꯥꯁꯤꯗꯤ ꯇꯥꯅꯤꯡꯗꯕ ꯌꯥꯔꯣꯏꯅꯦ ꯃꯤꯉꯣꯟꯗꯁꯨ ꯗꯨꯛ ꯐꯠꯇꯅ ꯈꯟꯒꯅꯨ ꯍꯣ ꯑꯐꯕꯤ ꯍꯌꯦꯡ ꯁꯣꯏꯔꯗꯤ ꯏꯃꯥ ꯅꯪ ꯁꯤꯗꯤꯕ ꯏꯃꯨꯡ ꯑꯁꯦ ꯃꯥꯏꯕꯒꯤ ꯏꯃꯨꯡꯅꯤꯅꯦ ꯍꯣ ꯑꯗꯣ ꯑꯩꯈꯣꯏꯒ ꯅꯨꯡꯁꯤꯅꯗꯅ ꯂꯩꯕ ꯅꯠꯇꯦꯗꯅ ꯑꯗꯨꯅ ꯅꯪꯅ ꯐꯅ ꯈꯟꯕꯒꯤ ꯋꯥꯅꯤ ꯀꯩꯅꯣ ꯐꯅ ꯈꯟꯗ꯭ꯔꯗꯤ ꯐꯠꯇꯅ ꯈꯜꯂꯣ ꯍꯥꯏꯔꯣ ꯅꯪ ꯅꯆꯤꯟꯗꯨ ꯌꯥꯝ ꯈꯨꯝꯅꯤꯡꯕ꯭ꯔꯥ
Magi mawongdo haibagi wani. Aina hairise nakhoigi phanabani. Adu oiresu nang tangla chaba ataidi kana kana chai. Tachauju sayi. Loiredana aigi icha ani se mangba tareba. Loire he khoi masi. Noina ne wakhala suk tadrise karigi noba. Ima as wakhan ga tadre khoi. Noina ne wari khangdabagi tawrini. Kay wari noima. Napada hango napada. As ay jak thongurage. Aduga ne matung moina pirakpa pot chaba yaroi ko. Khangde khoi. Langlen wado hairamlaga changkhri. Tharikna. Kitang haibada wakhal tani. Aigi icha singsi. Tanja duda machanupa thauba so halaktuna. Ma, ekoi jak loi khrabra. Kadhaidagi jak no nachanupi na haujikta thongloni na changkhibani. As loire jak lamla kanchida. Natti nangna kadaida chatluriba. Pata chatlubani. Pata di nang di kaidoba. Nga phaba. Nga di kadai aduga. Pharaktreda. Onthokpani da achauba nang so. Jak loira hodoro. Ai ngahakta tumlukhige. Haujikpa tumba matam lo. Sumangda leiriba sing kharase amukta khaido. Ai nung samarakta chatlubagi koksi yamchi. Ngahakta tumlukhige. Wado hairaga thobadu changkhri. Tharik maithong sukna. Kariya. Haujikki to kokchi eba. Kari no ne. Aigi icha singsina kokchi hairisibo. Icha na pisu sikpa. Icha na pasu. Masi aina chingnari base. Soidana oigan. Nahan nga thongbada charubadagi soidana oiramgan. Masi ay tumin thokpa yaroi. Natradi moina yai haidan sum henjilakani. Ay horen yam thuna amaiba ama tanadaba yaro. Natradi isa singse pungmang batari. Tharikna adumna murum solingai. Tharodu tengkot ama paituna lai. Inia. Tharikna wakhalda. Washi mukla. Tharona. Inia. Uti thongi haina thilakpani. Imungda thanamora. Yani bema. Aingonda sumpiramo. Hoyine. Tharo hinjangdu piduna. Adudi inia. Ai chatlage amo. Hoi. Tharodu chatkri. Tharikna. Aphabaga saraga hinjang thinjanaradana. Wado hairaga Tharik hinjangdu haidoktuna. Masi oiradi pharidana. Nongthilgi matamni Tharik amaibi ama unaba lai. Tharik amaibi adugi manakta changlaktuna. Ima amaibiya nachana khurumjari. Amaibi duna. Yare. Phammo aduda ningthina. Tharik phamthaduna. Imom ibema nangbu kari yenge haibano. Ima ꯑꯩꯈꯣꯏꯒꯤ ꯏꯃꯨꯡꯒꯤ ꯃꯔꯝꯗ ꯌꯦꯡꯖꯒꯦ ꯇꯧꯕꯅꯤ. ꯍꯥꯏꯌꯨ. ꯀꯔꯤꯅꯣ ꯅꯪꯒꯤ ꯏꯃꯨꯡꯒꯤ ꯅꯨꯡꯉꯥꯏꯇꯕ ꯂꯩꯕꯗꯣ ꯏꯃꯥꯗ ꯃꯌꯦꯛ ꯁꯦꯡꯅ ꯍꯥꯏꯌꯨ. ꯏꯃꯥ, ꯁꯨꯝꯗꯧꯕꯅꯤ. ꯑꯩꯒꯤ ꯏꯆꯥꯁꯤꯡꯁꯦ ꯍꯟꯗꯛ ꯃꯔꯛ ꯇꯣꯏꯅ ꯅꯥꯏ. ꯃꯤꯒꯤ ꯄꯣꯠꯁꯦꯝ ꯆꯪꯂꯕ꯭ꯔꯥ ꯈꯪꯗꯦ. ꯑꯃꯕꯨ ꯑꯣꯏꯔꯣ ꯄꯣꯠꯁꯦꯝꯕꯨ ꯑꯣꯏꯔꯣ. ꯃꯤꯒꯤ ꯃꯤꯠꯌꯦꯡ ꯆꯪꯕ ꯉꯝꯗꯅꯕ ꯏꯃꯥꯅ ꯑꯃꯨꯛꯇ ꯁꯤꯟꯕꯤꯌꯨ. ꯐꯔꯦ. ꯅꯆꯥꯁꯤꯡꯒꯤ ꯃꯤꯡꯗꯣ ꯏꯃꯥꯗ ꯍꯥꯏꯔꯛꯎ. ꯏꯆꯥꯅꯨꯄꯥꯒꯤ ꯃꯤꯡꯅ ꯊꯧꯕ, ꯑꯗꯨꯒ ꯏꯆꯥꯅꯨꯄꯤꯒꯤꯅ ꯂꯥꯡꯂꯦ. Ipuroibagi mingna thoiba. Hari adudi. Maibi sel hullo. Ima yengba haurage. Hoi ima. Asumna paisa hunduna Thariki imungi maramda yengba haurami. Ngaihak tumin yenglaba matung amaibi aduna tapna. Bema. Ima maibiya haibiyu. Nakhoigi imunga siya migi posem changli. Nakhoi imungda mina semjilakli. Tharik pakatna. Aina chingnaramadu makjumledana. Posemse lauthokpada matam khara changani. Karigumba chanaba amada semjilakpani. Chumdoini imana hairido. Nangna ne nauringaida khanghaurise yam phare. Ima. Khitang he koithakhibada napuroiba nachasingse ngauraga chatoini. Kaino ima maibina phanabamda shinbiyu. Ado ima wa haige. Haibiyo ima. Matung semjilakpa posem tawrakpada changdanaba imana shillage. Hoi ima. Ado paisa di khara changan. Aigi ayeng manchu chawrakani. Hoi ima. Kaisu kaide. Changning ba changsani. Makhoi gi se haurakta ngairi. Aduna kaisu hena wagano. Hoi ima. Ai pochai khara solaga pigi. Masina nachasing amadi napuroibagi mon makhada thamuko. Hoi. Yam chekshina thamgadabani ko. Hoi ima. Maibi eduna Tharikta pochai khara sonduna pirami. Aduima, pochem laikibadudi karam kanda lauthokani. Mathang haptada hek lao.
Hoi, phare adudi nachamuk chacharukhige ima. Hoi hoi, ningthina chatlu. Numidang wairamgi matam yaura phauba, magi nupina halaktabaduda thoibana. Mashi nupisibu kadaida chatlibano khangdene. Thoiba imanglomda onchenduna. Langlen, chathoibe, amukta law. Langlen chu imungdagi thoklaktuna. Kai haige paba, namadu kaida chatkani hairame. Aingondadi hairamdiye paba. Nangonda hairamdeba. Hoi, nang tajawdadi hairamde haibro. Hairamdaw mandeda, tajawdi ngasaidagi tomagale. Aina haibadi, chattawre hairadi hairamaga chatpa yaidana. Ngaihak leiradi numit chitage hairani. Namasi hantak marak singaw dorobra karino matawri. Aduni paba, ngasai so aingonda kaino yam hairami. Nangonda namu kai hairamino. Hoi ina matharu haina pirakpa hinjang chaba yaroiye. Haurabra, nangonda amo. As maduda nate yam hairambani. Aina haibana kitang. Mane hinjilakpana mayam. Baba, ina matharu hoigi kari wari lege. Kaidore, adu hanglidia. Imana haiba, aikhoina wari khangdabagine haye. Kaishu leite. Adu khanglaga, nama phauba shenaba ngamdringai sida. Noi amuk shenaba ngamoi ai. Imasu, pabasu, chap hingmane. Khangdreda imungchida tawisi. Adune, imana marolama, chapam thapam khangde. Semjilamgani asitani. Nama se senaba ludawri. Adala isibu imana dro. Mani ni, tawri siyengmani masi. Tharik changlaktuna, mangola tuda phammi. Thoibana. Hai Tharik, nang kaida chaluge. Tharik khomde, tamin phamduna lay. Machanupi langlena. Ngasaidagi babana ngangbada loirabani nang. Nati, nang na chatninglasu, sida chatluge haibado hairamba yadro. Madu phauba Tharik to khomde, thoibana. Korino ni masibo, sukhumga khumdene masya. Tharik to mapi oro tana kapthorei. Langlen pakhatna. Kaidawrage ma, kapido bu kaidawrage ba. Thoibasu pakhatna. Hai mama, nang bu kaidawrage ni. Baba, imase kaidawra jatno. Mina ka phurakla jatlo. Tharikna. Hai, phurakte. Kanana aigonda bu phuraktoino. Aduga kaidawbagi kapliba. Aikhoi mungse pom loire hai de. Loire ba. Adubu kaidawrage hai ba. Ho aikhoi mungse semjille. Migi miyeng changi. Po sem changi. Thoibana. Haure edo nangi haunabido mu. Haurakpagi natte. Asengbane aina haise. Langlen mapada onchenduna. Baba, aikhoi mase asigi wakhanda ngawrabra khangde. Aduni ni. Hai, langada taningde noi. Harik, imungda changshilo. Nangna tawri mawongdo mina uraga yam phajade ko. Aise ima maibigi yumdagini halaklibasi. Oh, aina aigi mapak makhadagi paisa leiramde haishidi. Nangna lauthoga maibi yenglurabo. Hoi, yenglure. Mashi kayaduni yenguni. Imungsigi maramda loina haide e. Icha ipuraiba singsia nghauraga loina chatawri e. Aina nganna yengba lakhauri se phai haide e. Maiba maibi amukta yengdaba nangna tawramlibasibu karido. Oh, matangna matamna yadadana yengi. Aina haibana kitang. Nangna khanjinbana yam henkri. Aina hena khanjinbagi natte makhoi yengo. Magi tharo haiba nupisi na pirakpa hinjang charubadagi. Nachanupisu. Masangamde makokchi ena tawrisi. Tharik, anaba khudingmak moina oidawribro. Natradi kaino, ichasingna hana naba natte. Oh, nangi nachasingse hek poglakpadagi nadribo oire. Langlena. Ima, ngahangi kokchikpadudine ngasaina dum phakrabani. Ho ado, aina yengbadagi phariba. Ha, kokchikpabu imani yengbada phariba. Hai, noi aina haibasya, khara thajawnya. Thoibana. Tharik, ai wa haigese. Aine akhoi babagi waga taningde. Noi se mi se phana yam khan, phattana khanba haite. Tharik, makhoi babasu namitna na khongna uraklaba natro. Aduga sum thajadri se karigino ba. Wakhalga amada tadreda aina tawrise isagi nate noigi damaktani. Tharik to ngangba yararoi khangbana mapuroiba thoibana. Nate pharini. Nangna hojik pami se kaino ba. Aina hojik pami se moiga punna leiminadaba. Adudi oiba yagadaba wanat. Tawni haina tawradi oiba ngamoidaba karimta leite. Hari, nangi wadu yaroi mi. Anudi aikhoi loina
ꯉꯥꯎꯅ ꯐꯩꯔ ꯆꯠꯄꯗꯨꯔꯣ ꯃꯈꯣꯏ ꯕꯕꯥꯅ ꯄꯥꯝꯃꯤꯁꯦ? ꯑꯁ ꯑꯩꯅ ꯍꯥꯏꯁꯤꯅꯤ ꯑꯩꯗꯤ ꯂꯩꯃꯤꯟꯅꯕ ꯉꯝꯃꯣꯏꯕ ꯏꯆꯥꯁꯤꯡꯁꯤꯒꯤ ꯈꯤꯇ ꯈꯟꯕꯤꯌꯣ ꯂꯥꯡꯂꯦꯟꯅ ꯏꯃꯥꯅ ꯍꯥꯏꯗꯣ ꯆꯨꯝꯃꯦꯕ ꯑꯗꯣ ꯈꯔ ꯍꯦꯟꯅ ꯈꯟꯖꯤꯟꯃꯟꯈ꯭ꯔꯦꯕ ꯍꯩ ꯇꯨꯃꯤꯟ ꯂꯩꯌꯨ ꯑꯉꯥꯡ ꯅꯪꯅ ꯀꯔꯤ ꯈꯪꯉꯤ ꯑꯍꯟꯒꯤ ꯊꯕꯛꯇ ꯍꯩꯄꯥ ꯁꯥꯖꯤꯜꯂꯛꯀꯅꯨꯀꯣ ꯃꯃꯥꯅ ꯆꯩꯔꯛꯄꯗꯨꯗ ꯂꯥꯡꯂꯦꯟ ꯇꯨꯃꯤꯟꯅ ꯂꯩꯈ꯭ꯔꯦ ꯊꯣꯏꯕ ꯃꯈꯥ ꯇꯥꯗꯨꯅ ꯅꯠꯇꯦ ꯃꯣꯏꯗ ꯅꯣꯏ ꯆꯠꯂꯨ ꯅꯣꯏꯒ ꯂꯩꯃꯤꯟꯅꯕ ꯉꯝꯃꯣꯏ ꯍꯥꯏꯅ ꯍꯥꯏꯔꯨꯕꯁꯨ ꯌꯥꯔꯣꯏ ꯀꯩꯁꯨ ꯅꯠꯇꯕꯗ ꯈꯠꯅ ꯆꯩꯅꯗꯨꯅ ꯇꯣꯛꯀꯅꯤ ꯃꯤꯒꯤ ꯃꯌꯨꯝꯅꯤ ꯃꯤꯒꯤ ꯏꯪꯈꯣꯜ ꯑꯩꯈꯣꯏꯅ ꯍꯩꯄꯥ ꯁꯥꯔꯨꯕ ꯌꯥꯕ ꯅꯠꯇꯦ ꯍꯣ ꯑꯗꯣ ꯑꯩꯈꯣꯏ ꯑꯣꯏꯅ ꯍꯣꯡꯈꯤꯕꯗꯤ ꯌꯥꯏꯗꯅ ꯍꯥ ꯑꯩꯈꯣꯏ ꯍꯣꯡꯗꯣꯏꯕ ꯑꯩꯈꯣꯏꯗ ꯁꯣꯛꯂꯛꯀꯗꯕ ꯑꯣꯏꯔꯕꯗꯤ ꯍꯣꯡꯈꯤꯕꯅ ꯐꯩ ꯋꯥꯗꯣ ꯍꯥꯏꯔꯒ ꯊꯥꯔꯤꯛ ꯏꯃꯨꯡꯗ ꯆꯪꯂꯛꯏ ꯑꯗꯨꯒ ꯉꯁꯥꯏ ꯑꯃꯥꯏꯕꯤ ꯑꯗꯨꯅ ꯁꯣꯜꯂꯒ ꯄꯤꯔꯛꯈꯤꯕꯁꯤꯡꯗꯨ ꯃꯆꯥꯁꯤꯡ ꯑꯃꯗꯤ ꯃꯄꯨꯔꯣꯏꯕꯒꯤ ꯐꯃꯨꯡ ꯃꯈꯥꯗ ꯂꯣꯏꯅ ꯊꯝꯃꯤ ꯊꯣꯏꯕ ꯃꯆꯥꯅꯨꯄꯤꯗ ꯑꯣꯟꯁꯤꯟꯗꯨꯅ ꯆꯊꯣꯏꯕꯤ ꯅꯃꯥꯒꯤ ꯃꯑꯣꯡꯁꯤꯕꯨ ꯀꯩꯅꯣ ꯑꯩꯁꯨ ꯈꯪꯗꯦ ꯄꯥꯕ ꯌꯥꯔꯔꯣꯏ ꯃꯥꯒꯤ ꯃꯑꯣꯡ ꯑꯁꯤ ꯍꯥꯏꯅꯕ ꯍꯣꯏ ꯄꯥꯕ ꯌꯥꯗꯧ ꯃꯥꯟꯗꯦ ꯃꯥꯗ ꯍꯥꯏꯅꯕꯗ ꯑꯩꯈꯣꯏ ꯊꯕꯛ ꯑꯃ ꯑꯣꯏꯔꯅꯤ ꯏꯅꯝꯃ ꯊꯔꯣ ꯍꯦꯛ ꯌꯨꯝ ꯍꯣꯡꯂꯛꯄꯗꯒꯤꯅꯤ ꯃꯥꯅ ꯇꯧꯔꯤꯁꯤ ꯏꯄꯥꯅ ꯊꯥꯏꯅꯒꯤ ꯋꯥꯔꯤ ꯈꯔ ꯅꯃꯥꯗ ꯂꯩꯔꯨꯔꯦꯅꯦ ꯑꯩꯈꯣꯏ ꯃꯥꯗꯤ ꯈꯔ ꯍꯦꯟꯖꯤꯟꯅ ꯈꯟꯕꯗꯨꯗ ꯀꯩꯗꯧ ꯍꯥꯏꯔꯣꯏꯅꯣ ꯄꯥꯕ ꯁꯨꯃꯥꯏꯅ ꯍꯦꯛ ꯇꯧꯔꯛꯀꯅꯤꯗꯤ ꯏꯄꯥꯁꯨ ꯈꯜꯂꯨꯗꯦ ꯍꯧꯖꯤꯛꯇꯤ ꯈꯤꯇꯪ ꯅꯥꯕ ꯈꯤꯇꯪ ꯇꯨꯁꯤꯟꯕ ꯈꯤꯇꯪ ꯇꯨꯝꯕ ꯌꯥꯗꯕ ꯐꯥꯎꯕ ꯌꯥꯔꯔꯣই ꯃꯣꯏꯅ ꯇꯧꯍꯜꯂꯛꯏꯅꯦ ꯍꯥꯏꯗꯅ ꯑꯗꯨꯅꯤꯅꯦ ꯃꯥꯒꯤ ꯋꯥꯈꯜꯗ ꯑꯁꯤꯗ ꯂꯩꯈ꯭ꯔꯦ ꯃꯥꯒꯤ ꯋꯥꯈꯜꯗ ꯑꯁꯨꯃꯥꯏꯅ ꯁꯨꯝ ꯂꯩꯔꯗꯤ ꯑꯩꯈꯣꯏ ꯃꯥ ꯑꯣꯏꯅ ꯉꯥꯎꯔꯛꯄ ꯌꯥꯏꯀꯣ ꯄꯥꯕ ꯑꯗꯨꯅꯤ ꯀꯔꯝꯅ ꯐꯍꯟꯅꯤ ꯇꯧꯔꯤꯁꯦ ꯇꯁꯦꯡꯅ ꯉꯥꯎꯕꯃꯛ ꯅꯠꯇꯕꯅꯤꯅ ꯐꯍꯟꯕꯁꯨ ꯌꯥꯔꯣꯏ ꯄꯥꯕ ꯑꯣꯟꯊꯣꯛꯅ ꯀꯣꯛ ꯁꯥꯗꯧꯔꯤꯗ ꯇꯧꯔꯤꯁꯦ ꯏꯃꯥꯅ ꯍꯥꯏꯕꯗꯨꯅ ꯐꯗꯧ ꯃꯥꯜꯂꯦ ꯄꯥꯕ ꯑꯗꯨꯝꯅ ꯇꯧꯔꯗꯤ ꯏꯃꯥꯁꯨ ꯋꯥꯈꯜ ꯏꯪꯖꯔꯅꯤ ꯌꯨꯝ ꯍꯣꯡꯕ ꯍꯥꯏꯕꯗꯨꯔꯣ ꯍꯣꯏ ꯄꯥꯕ ꯐꯔꯦ ꯅꯪ ꯇꯥꯆꯧꯒꯁꯨ ꯑꯃꯨꯛꯇ ꯃꯨꯟꯅ ꯇꯥꯟꯅꯔꯒ ꯍꯣꯡꯅꯕ ꯇꯧꯔꯁꯤ ꯍꯣꯏ ꯄꯥꯕ ꯆꯠꯂꯨ ꯅꯃꯥꯗꯣ ꯈꯔ ꯊꯦꯝꯖꯤꯟꯕꯤꯔꯨꯁꯨ ꯍꯣꯏ ꯑꯁꯨꯝꯅ ꯃꯇꯝ ꯈꯔꯒꯤ ꯃꯇꯨꯡꯗꯗꯤ ꯊꯥꯔꯤꯛꯀꯤ ꯅꯤꯡꯉꯥꯏꯅ ꯊꯣꯏꯕ ꯃꯈꯣꯏꯒꯤ ꯌꯨꯝ ꯍꯣꯡꯂꯝꯃꯤ ꯌꯨꯝ ꯍꯦꯛ ꯍꯣꯡꯕꯗꯒꯤꯗꯤ ꯊꯥꯔꯤꯛꯁꯨ ꯋꯥꯈꯜ ꯏꯪꯅ ꯂꯩꯈꯤꯔꯝꯃꯤ ꯊꯥꯔꯤꯛꯅ ꯋꯥꯈꯜ ꯏꯪꯅ ꯂꯩꯕꯗꯨ ꯎꯕꯗ ꯃꯄꯨꯔꯣꯏꯕ ꯑꯃꯗꯤ ꯃꯆꯥꯁꯤꯡꯁꯨ ꯋꯥꯈꯜ ꯅꯦꯅꯥ ꯇꯥꯗꯨꯅ ꯍꯔꯥꯎꯔꯝꯃꯤ